ꯑꯍꯥꯟꯕꯃꯛꯇꯗ ꯃꯅꯤꯄꯨꯔ ꯃꯤꯔꯔꯅ ꯃꯌꯥꯝꯕꯨ ꯇꯔꯥꯝꯅ ꯑꯣꯛꯆꯔꯤ ꯂꯣꯏꯅꯅ ꯆꯦꯅꯦꯜ ꯑꯁꯤꯅ ꯉꯁꯤ ꯊꯥꯒꯠꯆꯒꯗꯧꯔꯤꯕ ꯚꯤꯗꯤꯑꯣꯁꯦ ꯃꯁꯤ ꯑꯩꯈꯣꯏ ꯀꯪꯂꯩꯄꯥꯛ ꯂꯝꯗꯝ ꯑꯁꯤꯗ ꯂꯩꯔꯤꯕ ꯃꯩꯇꯩ ꯀꯥꯡꯂꯨꯞꯁꯦ ꯃꯁꯤꯗ ꯑꯩꯈꯣꯏ ꯁꯂꯥꯏ ꯇꯔꯦꯠ ꯌꯦꯛ ꯇꯔꯦꯠ ꯀꯥꯏꯅ ꯁꯨꯃꯥꯏꯅ ꯈꯥꯏꯗꯣꯛꯑꯒ ꯂꯩꯔꯤꯕꯁꯦ ꯃꯁꯤꯒꯤ ꯍꯧꯔꯛꯄ ꯍꯥꯏꯕꯗꯤ ꯏꯕꯨꯙꯧ ꯄꯥꯈꯪꯕꯅ ꯏꯕꯦꯟꯗꯧ ꯇꯔꯦꯠ ꯄꯥꯟꯅꯔꯒ ꯁꯂꯥꯏ ꯇꯔꯦꯠ ꯁꯦꯝꯃꯛꯈꯤꯕꯁꯦ ꯃꯁꯤꯗ ꯏꯕꯨꯙꯧ ꯄꯥꯈꯪꯕꯒꯤ ꯂꯣꯏꯅꯕꯤ ꯏꯕꯦꯟꯗꯧ ꯇꯔꯦꯠꯁꯦ ꯃꯁꯤꯒꯤ ꯃꯃꯤꯡꯁꯨ ꯌꯥꯎꯅ ꯑꯩꯅ ꯁꯂꯥꯏ ꯇꯔꯦꯠꯁꯤꯒꯤ ꯃꯔꯨꯑꯣꯏꯕ ꯍꯥꯏꯇꯥꯔꯦ ꯁꯂꯥꯏ ꯑꯃ ꯑꯩꯁꯦ ꯃꯉꯥꯡ ꯁꯂꯥꯏ ꯑꯣꯏꯇꯥꯔꯒꯗꯤ ꯑꯩꯍꯥꯛꯀꯤꯗ ꯃꯉꯥꯡ ꯁꯂꯥꯏꯗ ꯈꯪꯗ ꯌꯥꯗ꯭ꯔꯕ ꯈꯔ ꯍꯥꯏꯕꯗꯤ ꯃꯉꯥꯡ ꯁꯂꯥꯏꯁꯦ ꯇꯥꯔꯤꯛ ꯀꯌꯥꯅꯤ ꯄꯥꯟꯕꯗ ꯈꯣꯏꯔꯝꯅꯩ ꯅꯠꯇ꯭ꯔꯒꯅ ꯃꯉꯥꯡ ꯁꯂꯥꯏꯁꯤꯗ ꯀꯠꯄ ꯌꯥꯕ ꯂꯩꯁꯤꯅ ꯀꯩꯅꯣ ꯍꯩꯅ ꯀꯩꯅꯣ ꯑꯗꯨꯒ ꯃꯉꯥꯡ ꯁꯂꯥꯏꯒꯤ ꯊꯥꯡꯁꯤꯅ ꯀꯃꯥꯏꯅ ꯇꯧꯕꯒꯦ ꯑꯗꯨꯒꯨꯝꯕ ꯈꯔ ꯁꯨꯝ ꯃꯤꯇꯩ ꯑꯃ ꯑꯣꯏꯔꯒꯗꯤ ꯑꯩꯈꯣꯏꯅ ꯈꯪꯗ ꯌꯥꯗ꯭ꯔꯕ ꯍꯥꯏꯇꯥꯔꯦ ꯈꯔ ꯈꯪꯅꯤ ꯃꯌꯥꯝꯗꯤ ꯂꯩꯈ꯭ꯔꯦ ꯑꯗꯨꯕꯨ ꯑꯗꯨꯒꯨꯝꯕ ꯃꯌꯥꯝꯗꯨꯗꯤ ꯁꯨꯝ ꯍꯥꯏꯔꯨꯗ꯭ꯔꯒꯁꯨ ꯃꯔꯨꯑꯣꯏꯕ ꯈꯔ ꯍꯥꯏꯕꯗꯤ ꯑꯩꯈꯣꯏꯅ ꯂꯩ ꯑꯃ ꯀꯠꯂꯒꯁꯨ ꯍꯩ ꯑꯃ ꯀꯠꯂꯒꯁꯨ ꯑꯩꯈꯣꯏꯒꯤ ꯁꯂꯥꯏꯗꯨꯗ ꯀꯠꯆꯕ ꯃꯇꯝꯗ ꯑꯩꯈꯣꯏꯗ ꯀꯥꯟꯅꯕ ꯑꯣꯏꯒꯗꯕ ꯑꯗꯨꯒꯨꯝꯕ ꯑꯗꯨ ꯉꯁꯤ ꯃꯌꯥꯝꯗ ꯊꯝꯖꯕꯅꯤ ꯑꯗꯨꯅ ꯉꯁꯤ ꯑꯩꯍꯥꯛꯅ ꯊꯝꯖꯔꯤꯕꯁꯦ ꯑꯩꯈꯣꯏꯒꯤ ꯍꯧꯔꯛꯂꯤꯕ ꯅꯍꯥꯔꯣꯜꯁꯤꯡ ꯑꯁꯤꯅ ꯑꯩꯁꯦ ꯃꯩꯇꯩ ꯑꯃ ꯑꯣꯏꯔꯒꯁꯨ ꯑꯩꯁꯦ ꯃꯉꯥꯡꯅꯤ ꯈꯪꯉꯒꯁꯨ ꯑꯩꯒꯤ ꯍꯧꯔꯛꯄ ꯀꯃꯥꯏꯅ ꯍꯧꯔꯛꯏ ꯑꯩꯒꯤ ꯃꯉꯥꯡ ꯁꯂꯥꯏꯁꯦ ꯀꯔꯝ ꯀꯥꯟꯗ ꯈꯣꯏꯔꯝꯕ ꯑꯗꯨꯒ ꯀꯔꯤ ꯂꯩ ꯀꯠꯀꯗꯒꯦ ꯍꯥꯏꯕꯁꯦ ꯉꯁꯤꯒꯤ ꯅꯍꯥꯔꯣꯜꯁꯤꯡꯅ ꯈꯪꯅꯗ꯭ꯔꯕ ꯉꯥꯛꯇꯅꯤ ꯑꯗꯨꯅ ꯉꯁꯤꯒꯤ ꯚꯤꯗꯤꯑꯣ ꯑꯁꯤ ꯑꯗꯨꯒꯤꯗꯃꯛꯇ ꯁꯦꯝꯖꯕꯅꯤ ꯚꯤꯗꯤꯑꯣ ꯑꯁꯤ ꯃꯤꯠꯌꯦꯡ ꯇꯥꯃꯤꯟꯅꯁꯤ ꯂꯣꯏꯅꯅ ꯚꯤꯗꯤꯑꯣ ꯑꯁꯤ ꯍꯧꯗ꯭ꯔꯤꯀꯥꯟꯗ ꯑꯩꯒꯤ ꯆꯦꯅꯦꯜ ꯑꯁꯤ ꯅꯨꯡꯁꯤꯕꯤꯗꯨꯅ ꯁꯕꯁꯀ꯭ꯔꯥꯏꯕ ꯇꯧꯕꯤꯌꯨꯁꯨ ꯍꯥꯏꯖꯔꯤ ꯃꯃꯥꯡꯗꯁꯨ ꯑꯗꯨꯝ ꯑꯩꯒꯤ ꯁꯕꯁꯀ꯭ꯔꯥꯏꯕꯔ ꯃꯌꯥꯝ ꯑꯃ ꯁꯕꯁꯀ꯭ꯔꯥꯏꯕ ꯇꯧꯕꯤꯔꯤ ꯑꯗꯨꯒ ꯚꯤꯗꯤꯑꯣ ꯀꯌꯥꯁꯨ ꯑꯗꯨꯝ ꯌꯦꯡꯕꯤꯔꯛꯏ ꯀꯃꯦꯟ ꯀꯌꯥꯁꯨ ꯑꯗꯨꯝ ꯄꯤꯕꯤꯔꯛꯏ ꯑꯗꯨꯒ ꯂꯣꯏꯅꯅ ꯑꯅꯧꯕ ꯉꯁꯤꯒꯤ ꯚꯤꯗꯤꯑꯣ ꯑꯁꯤ ꯌꯦꯡꯕꯤꯔꯤꯕꯁꯤꯡꯅ ꯚꯤꯗꯤꯑꯣ ꯑꯁꯤ ꯌꯦꯡꯉꯕ ꯃꯇꯨꯡ ꯅꯠꯇ꯭ꯔꯒ ꯌꯦꯡꯉꯤꯉꯩ ꯅꯠꯇ꯭ꯔꯒ ꯍꯧꯖꯤꯛ ꯍꯧꯖꯤꯛꯃꯛ ꯁꯕꯁꯀ꯭ꯔꯥꯏꯕ ꯇꯧꯕꯤꯌꯨ ꯍꯥꯏꯖꯔꯤ ꯂꯣꯏꯅꯅ ꯁꯕꯁꯀ꯭ꯔꯥꯏꯕ ꯍꯦꯛ ꯇꯧꯕꯒ ꯕꯦꯜ ꯕꯇꯟ ꯑꯥꯏꯀꯣꯟꯗꯣ ꯃꯗꯨꯃꯁꯨ ꯀ꯭ꯂꯤꯛ ꯇꯧꯕꯤꯔꯝꯃꯨ ꯍꯥꯏꯗꯨꯅ ꯑꯃꯨꯛꯀꯁꯨ ꯍꯥꯏꯖꯔꯤ ꯚꯤꯗꯤꯑꯣ ꯑꯁꯤ ꯃꯤꯠꯌꯦꯡ ꯇꯥꯃꯤꯟꯅꯁꯤ ꯀꯪꯂꯩꯄꯥꯛ ꯂꯝꯗꯝ ꯑꯁꯤꯗ ꯉꯁꯤ ꯈꯨꯟꯗꯥ ꯂꯩꯇꯥꯗꯨꯅ ꯂꯩꯔꯤꯕ ꯃꯩꯇꯩ ꯀꯥꯡꯂꯨꯞ ꯑꯁꯤ ꯀꯔꯝꯅ ꯍꯧꯔꯛꯈꯤꯕ ꯏꯄꯥ ꯏꯄꯨ ꯑꯄꯣꯛꯄꯅ ꯀꯅꯥ ꯀꯅꯥ ꯑꯣꯏꯔꯤꯕ ꯍꯥꯏꯕꯁꯤ ꯉꯁꯤꯒꯤ ꯃꯤꯔꯣꯟꯅ ꯈꯪꯅꯗ꯭ꯔꯕ ꯑꯃ ꯑꯣꯏꯔꯤ ꯅꯍꯥꯛ ꯀꯔꯝꯅ ꯍꯧꯔꯛꯈꯤꯕꯒꯦ ꯃꯩꯇꯩ ꯍꯥꯏꯕ ꯀꯥꯡꯂꯨꯞ ꯑꯁꯤ ꯀꯔꯝꯅ ꯂꯥꯛꯈꯤꯕꯒꯦ ꯍꯥꯏꯅ ꯍꯪꯂꯛꯄꯗ ꯄꯥꯎꯈꯨꯝ ꯄꯤꯕ ꯉꯝꯒꯗꯕ ꯉꯁꯤꯒꯤ ꯅꯍꯥꯔꯣꯜꯁꯤꯡ ꯑꯇꯥꯡꯕ ꯑꯃꯅꯤ ꯀꯪꯂꯩꯄꯥꯛꯇ ꯂꯩꯔꯤꯕ ꯃꯩꯇꯩ ꯀꯥꯡꯂꯨꯞꯇꯤ ꯑꯆꯝꯕ ꯀꯥꯡꯂꯨꯞ ꯅꯠꯇꯦ ꯏꯕꯨꯙꯧ ꯄꯥꯈꯪꯕꯒꯤ ꯆꯥꯗꯥ ꯅꯧꯗꯥ ꯉꯥꯛꯇꯅꯤ ꯏꯕꯨꯙꯧꯅ ꯏꯕꯦꯟꯗꯧ ꯇꯔꯦꯠꯀ ꯄꯥꯟꯅꯗꯨꯅ ꯁꯂꯥꯏ ꯇꯔꯦꯠ ꯀꯥꯡꯂꯨꯞ ꯇꯔꯦꯠ ꯊꯣꯛꯇꯨꯅ ꯀꯪꯂꯩꯄꯥꯛꯁꯤꯗ ꯄꯥꯜꯂꯛꯈꯤꯕꯅꯤ ꯍꯥꯏꯔꯤꯕ ꯁꯂꯥꯏ ꯇꯔꯦꯠ ꯑꯗꯨꯗꯤ ꯃꯉꯥꯡ ꯁꯂꯥꯏ ꯂꯨꯋꯥꯡ ꯁꯂꯥꯏ ꯈꯨꯃꯟ ꯁꯂꯥꯏ ꯑꯉꯣꯝ ꯁꯂꯥꯏ ꯃꯣꯏꯔꯥꯡ ꯁꯂꯥꯏ ꯈꯥ ꯉꯥꯟꯕ ꯁꯂꯥꯏ ꯂꯣꯏꯅꯅ ꯁꯔꯥꯡ ꯂꯩꯁꯥꯡꯊꯦꯝ ꯁꯂꯥꯏ ꯑꯁꯤꯅꯤ ꯍꯥꯏꯔꯤꯕ ꯁꯂꯥꯏ ꯇꯔꯦꯠ ꯑꯁꯤꯒꯤ ꯃꯩꯇꯩ ꯑꯃ ꯑꯣꯏꯅ ꯁꯂꯥꯏꯆꯥ ꯑꯃ ꯑꯣꯏꯅ ꯈꯪꯗ ꯌꯥꯗ꯭ꯔꯕ ꯋꯥꯐꯝ ꯈꯔ ꯃꯌꯥꯝꯗ ꯁꯨꯝ ꯊꯝꯖꯔꯝꯒꯦ ꯑꯍꯥꯟꯕ ꯂꯧꯈꯠꯆꯔꯤꯕꯁꯤ ꯃꯉꯥꯡ ꯁꯂꯥꯏꯅꯤ ꯏꯕꯨꯙꯧ ꯄꯥꯈꯪꯕꯅ ꯏꯕꯦꯟꯗꯧ ꯄꯨꯛꯁꯤ ꯈꯣꯝꯕꯤ ꯄꯥꯟꯅꯗꯨꯅ ꯃꯉꯥꯡ ꯁꯂꯥꯏ ꯄꯣꯛꯈꯤ ꯏꯉꯥ ꯊꯥꯒꯤ 15ꯅꯤ ꯄꯥꯟꯕ ꯊꯥꯅꯤꯜ ꯅꯨꯃꯤꯠꯇ ꯃꯉꯥꯡ ꯁꯂꯥꯏꯒꯤ ꯑꯄꯣꯛꯄ ꯈꯨꯔꯨꯝꯃꯤ ꯁꯂꯥꯏ ꯑꯁꯤꯒꯤ ꯂꯩꯗꯤ ꯊꯝꯕꯥꯜ ꯑꯉꯥꯡꯕꯅꯤ ꯍꯩꯅ ꯊꯝꯆꯦꯠꯅꯤ ꯁꯂꯥꯏ ꯑꯁꯤꯒꯤ ꯉꯥꯅ ꯁꯔꯦꯡ ꯑꯉꯥꯡꯕꯅꯤ ꯂꯣꯏꯅꯅ ꯃꯉꯥꯡ ꯁꯂꯥꯏ ꯑꯁꯤꯒꯤ ꯊꯥꯡꯗꯤ ꯆꯛ ꯊꯥꯡ ꯍꯥꯏꯔꯤꯕ ꯊꯥꯡ ꯑꯁꯤꯅꯤ ꯑꯅꯤꯁꯨꯕ ꯂꯧꯈꯠꯆꯔꯤꯕ ꯁꯂꯥꯏꯗꯤ ꯂꯨꯋꯥꯡ ꯁꯂꯥꯏꯅꯤ ꯏꯕꯨꯙꯧ ꯄꯥꯈꯪꯕꯅ ꯏꯕꯦꯟꯗꯧ ꯍꯨꯏꯃꯨ ꯂꯩꯃ ꯄꯥꯟꯅꯗꯨꯅ ꯂꯨꯋꯥꯡ ꯁꯂꯥꯏ ꯄꯣꯛꯈꯤꯕꯅꯤ ꯋꯥꯛꯆꯤꯡ ꯊꯥꯒꯤ 12ꯅꯤ ꯄꯥꯟꯕ ꯅꯨꯃꯤꯠꯇ ꯂꯨꯋꯥꯡ ꯁꯂꯥꯏꯒꯤ ꯑꯄꯣꯛꯄ ꯈꯨꯔꯨꯝꯃꯤ ꯁꯂꯥꯏꯒꯤ ꯃꯆꯨꯗꯤ ꯑꯉꯧꯕꯅꯤ ꯁꯂꯥꯏ ꯑꯁꯤꯒꯤ ꯂꯩꯗꯤ ꯈꯣꯡꯒꯨꯝꯃꯤ ꯂꯩꯅꯤ ꯍꯩꯅ ꯀꯤꯍꯣꯝꯅꯤ ꯁꯂꯥꯏ ꯑꯁꯤꯒꯤ ꯉꯥꯅ ꯁꯔꯦꯡ ꯑꯉꯧꯕꯅꯤ ꯂꯣꯏꯅꯅ ꯁꯂꯥꯏ ꯑꯁꯤꯒꯤ ꯊꯥꯡꯗꯤ ꯇꯣꯟꯗꯨꯝꯕ ꯊꯥꯡ ꯍꯥꯏꯔꯤꯕ ꯊꯥꯡ ꯑꯁꯤꯅꯤ ꯑꯍꯨꯝꯁꯨꯕ ꯂꯧꯈꯠꯆꯔꯤꯕ ꯁꯂꯥꯏ ꯑꯗꯨꯗꯤ ꯈꯨꯃꯟ ꯁꯂꯥꯏꯅꯤ ꯏꯕꯨꯙꯧ ꯄꯥꯈꯪꯕꯅ ꯏꯕꯦꯟꯗꯧ ꯊꯣꯡꯉꯥꯏ ꯂꯦꯝꯕꯤ ꯄꯥꯟꯅꯗꯨꯅ ꯈꯨꯃꯟ ꯁꯂꯥꯏ ꯄꯣꯛꯈꯤꯕꯅꯤ ꯍꯥꯏꯔꯤꯕ ꯈꯨꯃꯟ ꯁꯂꯥꯏ ꯑꯁꯤꯒꯤ ꯑꯄꯣꯛꯄ ꯈꯨꯔꯨꯝꯕꯗꯤ ꯁꯖꯤꯕꯨ ꯊꯥꯒꯤ 15ꯅꯤ ꯄꯥꯟꯕꯗꯅꯤ ꯁꯂꯥꯏ ꯑꯁꯤꯒꯤ ꯃꯆꯨꯅ ꯑꯃꯨꯕꯅꯤ ꯁꯂꯥꯏ ꯑꯁꯤꯒꯤ ꯂꯩꯗꯤ ꯂꯩꯁꯪ ꯑꯃꯁꯨꯡ ꯀ꯭ꯋꯥꯛꯂꯩ ꯑꯅꯤꯃꯛꯅꯤ ꯍꯩꯅ ꯍꯩꯕꯨꯡꯅꯤ ꯂꯣꯏꯅꯅ ꯁꯂꯥꯏ ꯑꯁꯤꯒꯤ ꯉꯥꯗꯤ ꯁꯔꯦꯡ ꯑꯃꯨꯕꯅꯤ ꯂꯣꯏꯅꯅ ꯁꯂꯥꯏ ꯑꯁꯤꯒꯤ ꯊꯥꯡꯗꯤ ꯇꯣꯟꯀꯞ ꯊꯥꯡ ꯑꯁꯤꯅꯤ ꯃꯔꯤꯁꯨꯕ ꯑꯩꯅ ꯂꯧꯈꯠꯆꯔꯤꯕ ꯁꯂꯥꯏ ꯑꯗꯨꯗꯤ ꯑꯉꯣꯝ ꯁꯂꯥꯏꯅꯤ ꯏꯕꯨꯙꯧ ꯄꯥꯈꯪꯕꯅ ꯏꯕꯦꯟꯗꯧ
Pithet Laima Panaduna, Hangom Salai Pokibani, Ingen Tagi Taragani Toini Panbada, Hangom Salai Apopo Kurumi, Salaya Sugi Masudi, Napu Masuni, Laina Taro Angobuni, Loinana, Haina, Haibongni, Salaya Sigi, Tangdi, Pukak Tang Haribatang Asini. Mga Subadalo Kostariba Salaya Dudi Moirang Salaini, Ibado Pakang Bana, Ibendo, Kogzau Tombi Panaduna, Moirang Salai Poki, Moirang Salai Apopo Kurumbudi, Lamta Tagi Taragani Toini Panbada Kurumi, Laidi, Yirum Laini, Haina, Kangroni, Haidana Tambirami, Loinana Ngadi, Sareng Arangbani, Amadi, Moirang Salai Tangdi, Yendok Sabatang Asini. Taruk Subada Kangan Basalai, Ibado Pakang Bana, Ibendo, Dali Laima Panaduna, Kangan Basalai Poki, Kalen Tagi Tarani Panbada, Kangan Basalaigi Apopo Kurumne. Salai Asigi Masuna, Atia Masuni, Salai Asigi Laina, Laisangni, Salai Asigi Haina, Haibane, Loinana Ngana, Sareng Asangbani, Loinana Salai Asigi Tanga, Jinaiba Tang Asini. Aroibada, Sarang Lisang Tem Salai, Ibdo Pakangbana, Ibendo, Nonghainu, Haibadi, Maki Atopa Maminda, Lili Laima, Panaduna, Sarang Lisang Tem Poki, Sarang Lisang Tem Salagi, Apopo Kurumbadi, Fairen Tagi, Kungato Nipan Banamita, Kurumi, Salaya Sigi Laina, Lasangni, Haina, Haijangni, Ngadi, Sareng, Muna Langbani, Loinana, Salai Asigi Tangdi, Puknoi Tang Haribatang Asini. Matakta Panjakriba Wafam Sing Asi, Akwigi, Mejay Akwigi, Salai Taret Asigi, Salai Cha Singna, Kang de Yadraba, Tangai Mukfadraba, Karala Kutsaraga, Mayamdu Tamzabani, Salai Amagi, Laina Karino, Salai Amagi, Haina Karino, Salai Amagi Masuna Karino, Salai Amagi Tangna, Kamaita Bugi Havadu, Kang of Gidamakta, Miam the Sir Togzabani, Loinana, Salai Cha Amo Erba, Habadi, Mangang Amo Ergadi, Maki, Laigi Maramda, Maki Masugi Maramda, Tangi Maramda, Sigumba, Kara, Kak, Tangai Fodana, Kang de Adraba, Karakakti, Hoi, Kanglicha, Punamuna, Kangminasi, Haidana, Channel, Sina, Sir Togzabani, Video Sibuming, Tabiriba, Iracha, Punamu, Channel, Sina, Tagat Pupungdok Seri, Kanglipak Imana, Yaifari.